नुमिदांगनी खावा तुमलमदाइनी महाक्सु मथंत वाकल खंजै मनेना ngasai ngangkhibasing adu achumba ngaktani aranba amata yaude lambi lamkhang lamhang tumhangda amama thengbu chatpada kirabasu mahak masagi imungda ingkhol sida kiriva sina heli kiva as kana dabda wathi warem film yenge 12 fail loisinge mana yengkhrabasing adu loina kanthoklaga jabat samjilaga mayai thikangdagi hawi yengba adubu kuire film thana aduk tumthakre mana tumthava ikan kanadana manglan ama mangba horai chahi manga taruk subada ngairiwa yamna thot mengwa saktamna leitenglawa ngorok ngova leisi leithon watana yomlawa nupa macha sumali nupi masa sumali angang amana mavu makhut khatlaga nokmi misum lang thaktuna mabu kaurare khavdu madu uvada angang adu nungsibana ngawraduna angang adugi manakta hek sangsinge tawuga khanghaude angang adugi akoivada amuba savan mayam amana koisinduna lepkre angang adugi maithongda leiramba nokmi tawjava minok adu khangmang mangkre madugi mahutta otpi nei virava nehat pirava chaina fanglava kanbinaba leitrava angangum tufak tufai channa leikre amuba savan singaduna su angang adugi nauriva unsa singadu lamduna setna hotnari mayam adu kivana angang adu amuba savan singadugi mayaida khaba mabu chingna kanbiu matagum yenglamlaga tusinduna leikre khaba masu angang adugi masu ubu phangkidre madugi onna tainavada mahausagum mahaki famangda amuba savan ama leplare ngasidi kangkhansu khandavana savan aduna khababu lamna buhonarakle khaba kiba hemanbana lawbusu ngamdre chenbusu ngamdre makhong makhut lengba yadre machinsu loina fajinkre tanjasida linthoina mabunggi manakta lai da mabungna humangna pumchot chotpa makai thak niktuna mit wisilaga maya krak chiknaraga leirivada uvada pakhana prap sangsilaklaga mabunggi masada nomlaga hodoi dada mit pangu kaidroge dada khava longna hogalaklaga linthoigi tungda lumlaga angawudongna machinda choirolo lai aibu kanbiyo dada kaidroge manesu changsilaktuna hai ibungo kaidroge iya kaidroge se nene letisidi mayabu konsinvi masamdu khomkat piraga humangsu taithokpi khavana nene ayam kire se tumu ngasidi nene iyabu sanglaga ikup amatu tumaro nene ai tom thambigano hoine tumu se mane ki tampakta mon khanglaga khaba tumthaki thoi phajubtu subchilo linthoi phajubtu subchinna mane de yenglaga haijerai nene dada se doctor amata tanarasira natraga laimta khurumsira nene su khallavani ne ibungo gi mawongse nene yammi paire thoi mapi su tai thoi linthoi mane gi mato uraga nungaitre aduna masu wangangdana mabungna tumlidugi manakta masi amada hiptharaga tumthakre ivema mamauga mayaga bu yenglaga mamitagi mapi lepa leitana chinthare asumna ahing mayai chabuktu yausilaktuna taibang pumba chikna leikre numidang chaktava lamhenwa makhoi khara khaktamak ngai hore tumi leiktava makhoi gi mathauni adumak numidang chaktara kadava marak asida chahi kaya marum kangduna leiraklava mapop kaidana lepliva mana yaudrava khongnam pambi adu yam tapna fre hairi mongfam gi koiva dusu ufulna wangwang hore tawriva pumbadu ngaihak lerka chap leptuna ichikna pungmammamna leikre adubu ngasai makai amuba leichina kupsilamwa thaja mahak adu moli leichil marumdagi lithoraktuna thaja mahak ki mangal adu akang bukhongnam pambi amadi mongfam adugi akoiwa khaktada yeirare aduna ka hena pungan ngale mafam adu yengfada adukki matik fajaba matawni amambana koisilava marakta mafam adu khakta langtrik langna leiwa adu taivung kana amatana mataw adu udravasu tawbu huisingadi samin fangwadagi yumgi mangkholda amadi yana khada tumduna leiramwadagi khongduna haunaruba tawduna leikaigi huipumnamak mamfamadugi manakta mamai makrangda lotuna khongba ngamdana thaudaw adubu yengduna leiri thajagi mangal adu amuk hanna amuba leisina kupsin khravada mafam adu amuk pungmammamle huising adu mamit ithak thakali adungai kuiravagi mamangda usa asogwama tekkiva mapa chapchana maingal marik prik sauna
ꯇꯟꯇꯟꯒꯨꯝ ꯄꯥꯏꯊꯣꯔꯛꯂꯒ ꯈꯣꯡꯅꯥꯡ ꯑꯗꯨꯒꯤ ꯃꯇꯣꯟꯂꯣꯝꯗ ꯃꯔꯤ ꯃꯔꯤ ꯄꯥꯏꯈꯠꯇꯨꯅ ꯈ꯭ꯋꯥꯏꯗꯒꯤ ꯋꯥꯡꯕ ꯃꯐꯝ ꯑꯗꯨꯗꯒꯤ ꯈꯔ ꯍꯦꯟꯒꯠꯂꯒ ꯃꯩꯉꯥꯜ ꯃꯔꯤꯛꯁꯤꯡ ꯑꯗꯨ ꯄꯨꯂꯞ ꯇꯥꯁꯤꯟꯗꯨꯅ ꯉꯥꯏꯍꯥꯛ ꯂꯩꯔꯝꯂꯒ ꯑꯍꯧꯕ ꯃꯈꯣꯜ ꯑꯃꯒ ꯂꯣꯏꯅꯅ ꯕꯪ ꯄꯣꯈꯥꯏꯈꯤ꯫ ꯑꯁꯨꯝꯅ ꯄꯣꯈꯥꯏꯔꯛꯄꯗꯒꯤ ꯍꯨꯏꯁꯤꯡ ꯑꯗꯨ ꯇꯨꯃꯤꯟꯅ ꯂꯩꯔꯝꯕꯗꯒꯤ ꯂꯥꯛꯇꯨꯅ ꯈꯪꯈꯣꯡ ꯈꯣꯡꯂꯒ ꯍꯣꯠꯇꯨꯅ ꯄꯨꯂꯞ ꯍꯧꯅꯔꯒ ꯈꯨꯜꯂꯛ ꯇꯝꯅ ꯆꯦꯟꯈꯤ꯫ ꯄꯣꯈꯥꯏꯈꯤꯕ ꯃꯩꯉꯥꯜ ꯑꯗꯨꯅ ꯃꯔꯤꯛ ꯃꯔꯤꯛ ꯆꯩꯈꯥꯏꯔꯒ ꯈꯣꯡꯅꯥꯡ ꯄꯥꯝꯕꯤ ꯑꯗꯨꯒꯤ ꯎꯁꯥ ꯁꯤꯟꯕ ꯊꯨꯡꯅ ꯆꯥꯏꯊꯣꯛꯂꯒ ꯎꯅꯥꯒꯨꯝ ꯅꯞꯇꯨꯅ ꯄ꯭ꯔꯦꯛ ꯄ꯭ꯔꯦꯛ ꯀꯥꯞꯇꯨꯅ ꯂꯩꯈ꯭ꯔꯦ꯫ ꯈꯣꯡꯅꯥꯡ ꯄꯥꯝꯕꯤ ꯑꯗꯨꯗ ꯊꯣꯛꯂꯤꯕ ꯑꯗꯨ ꯈꯨꯟꯖꯥ ꯑꯃꯠꯇꯅ ꯈꯪꯂꯨꯕ ꯎꯔꯨꯕ ꯇꯧꯈꯤꯗ꯭ꯔꯦ꯫ ꯊꯋꯥꯏ ꯄꯥꯟꯕ ꯃꯤꯔꯣꯜ ꯊꯣꯛꯇ꯭ꯔꯕ ꯍꯨꯏꯁꯤꯡꯅꯗꯤ ꯄꯨꯝꯅꯃꯛ ꯎꯔꯕꯁꯨ ꯈꯪꯂꯕꯁꯨ ꯃꯤꯔꯣꯜ ꯊꯣꯛꯇꯕꯅ ꯄꯥꯎꯖꯦꯜꯂꯨꯕ ꯉꯝꯕꯗꯤ ꯅꯠꯇꯦꯗꯣ꯫ ꯑꯗꯨꯕꯨ ꯍꯥꯏꯅꯕ ꯂꯩ, ꯌꯨꯝ ꯑꯃꯒꯤ ꯑꯋꯥ ꯑꯅꯥ ꯇꯥꯒꯗꯕ ꯂꯩꯔꯕꯗꯤ ꯌꯨꯝ ꯑꯗꯨꯒꯤ ꯈ꯭ꯋꯥꯏꯗꯒꯤ ꯑꯍꯜ ꯑꯣꯏꯔꯤꯕ ꯃꯤꯁꯛ ꯑꯗꯨꯗ ꯍꯥꯟꯅ ꯈꯨꯗꯝ ꯆꯥꯡꯗꯝ ꯄꯤ, ꯃꯉꯣꯟꯗ ꯍꯥꯟꯅ ꯃꯥꯡꯖꯧꯅꯅ ꯀꯔꯤꯒꯨꯝꯕ ꯈꯔꯗꯤ ꯑꯗꯨꯃꯛ ꯎꯍꯟꯒꯅꯤ, ꯇꯥꯍꯟꯒꯅꯤ ꯂꯥꯛꯀꯗꯧꯔꯤꯕ ꯐꯠꯇꯕ ꯑꯐꯕ ꯊꯧꯗꯣꯛ ꯄꯨꯝꯕꯒꯤ꯫ ꯃꯇꯧ ꯑꯁꯨꯝꯅ ꯅꯨꯃꯤꯠ ꯑꯁꯤꯗ ꯈꯣꯡꯅꯥꯡ ꯄꯥꯝꯕꯤ ꯑꯃꯗꯤ ꯃꯪꯐꯝ ꯑꯁꯤꯗ ꯊꯣꯛꯂꯤꯕ ꯊꯧꯗꯣꯛ ꯈꯨꯗꯤꯡꯃꯛ ꯃꯤꯠꯃꯥꯡꯗ ꯎꯍꯟꯗ꯭ꯔꯕꯁꯨ ꯈꯨꯟ ꯂꯩꯀꯥꯏ ꯑꯁꯤꯒꯤ ꯌꯨꯝꯊꯣꯡ ꯈꯨꯗꯤꯡꯗ ꯂꯩꯔꯤꯕ ꯑꯍꯜ ꯑꯣꯏꯔꯕ ꯑꯣꯏꯔꯕꯤꯁꯤꯡꯗ ꯀꯔꯤꯒꯨꯝꯕ ꯈꯔꯗꯤ ꯇꯥꯍꯟ ꯈꯪꯍꯟꯗꯨꯅ ꯑꯀꯤ ꯇꯨꯖꯨꯡꯕ ꯄꯣꯛꯍꯟꯗꯨꯅ ꯇꯨꯝꯍꯟ ꯍꯤꯞꯍꯟꯕ ꯌꯥꯍꯜꯂꯝꯗꯦ ꯃꯄꯨ ꯃꯍꯥꯛꯅ꯫ ꯑꯍꯜꯁꯤꯡ ꯑꯗꯨꯁꯨ ꯃꯈꯣꯏ ꯃꯈꯣꯏꯅ ꯊꯥꯖꯕ ꯅꯤꯡꯖꯕ ꯃꯄꯨ ꯃꯍꯥꯛꯄꯨ ꯊꯃꯣꯏꯗ ꯆꯦꯠꯅ ꯂꯥꯠꯆꯗꯨꯅ ꯑꯐꯕꯇ ꯅꯤꯖꯔꯝꯃꯤ꯫ ꯑꯉꯛꯄꯅꯤ ꯑꯍꯤꯡ ꯑꯁꯤꯗ ꯈꯨꯟ ꯑꯁꯤꯗ ꯁꯤꯠꯂꯤꯕ ꯅꯨꯡꯁꯤꯠꯀꯤ ꯐꯤꯚꯝ꯫ ꯀꯥ ꯍꯦꯟꯅ ꯀꯟꯊꯣꯏꯔꯨꯕ ꯇꯧꯗ꯭ꯔꯕꯁꯨ ꯀꯔꯤꯒꯨꯝꯕ ꯑꯍꯣꯡꯕ ꯑꯃꯗꯤ ꯁꯣꯏꯗꯅ ꯂꯥꯛꯂꯒꯅꯤ ꯇꯁꯦꯡꯅ ꯄꯥꯎꯖꯦꯟꯕꯒ ꯄꯥꯡꯀꯛ ꯑꯣꯏꯔꯔꯦ꯫ ꯂꯩꯈꯤꯗ꯭ꯔꯕ ꯑꯃꯥꯏꯕ ꯑꯗꯨꯒꯤ ꯏꯪꯈꯣꯜꯗꯅ ꯈꯤꯠ ꯃꯍꯦꯜꯂꯤ꯫ ꯁꯦꯡꯐꯥꯠꯇꯕ ꯉꯔꯪ ꯉꯔꯪ ꯉꯪꯕ, ꯅꯣꯛꯄꯁꯨ ꯃꯥꯟꯕ, ꯀꯞꯄꯁꯨ ꯃꯥꯟꯕ, ꯃꯌꯥꯟ ꯇꯨꯌꯥꯟꯕ ꯈꯟꯗꯣꯛꯐꯝ ꯈꯪꯗꯕ ꯃꯈꯣꯜꯅ ꯅꯤꯜꯂꯤ꯫ ꯑꯍꯜ ꯑꯗꯨꯅ ꯂꯥꯠꯆꯔꯝꯕ ꯍꯧꯖꯤꯛꯇꯤ ꯀꯅꯥ ꯑꯃꯠꯇꯅ ꯂꯥꯠꯄꯤꯔꯨꯕ ꯇꯧꯗ꯭ꯔꯕ ꯀꯤꯟꯊꯔꯕ ꯂꯥꯏꯁꯪ ꯃꯆꯥ ꯑꯗꯨꯒꯤ ꯃꯥꯡꯑꯣꯏꯅꯅ ꯉꯧꯔꯣꯛ ꯉꯧꯕ ꯈꯣꯌꯨꯝ ꯑꯃꯁꯨ ꯁꯥꯐꯣꯡꯂꯛꯄ ꯍꯧꯔꯕꯒꯨꯝꯕꯅꯤ꯫ ꯃꯃꯤꯗꯤ ꯁꯦꯡꯐꯥꯠꯇꯅ ꯂꯦꯞꯄ ꯍꯧꯔꯦ꯫ ꯂꯩꯈꯤꯗ꯭ꯔꯕ ꯑꯍꯜ ꯑꯗꯨꯅ ꯂꯩꯔꯝꯕ ꯌꯨꯝꯖꯥꯎ ꯑꯗꯨꯒꯤ ꯃꯅꯨꯡꯗꯒꯤꯁꯨ ꯁꯨꯔꯨ ꯁꯨꯔꯨ ꯅꯩꯁꯤꯟꯕ ꯃꯈꯣꯜꯒꯨꯝ ꯊꯣꯔꯛꯄꯒꯨꯝ ꯇꯧꯔꯤ꯫ ꯑꯉꯛꯄꯅꯤ ꯉꯁꯤ ꯏꯪꯈꯣꯜ ꯃꯅꯨꯡꯁꯤꯗ ꯑꯣꯏꯔꯤꯕ ꯐꯤꯚꯝ ꯑꯁꯤ꯫ ꯃꯁꯤꯒ ꯏꯔꯣꯏꯅꯅ ꯈꯥꯝꯕ ꯐꯥꯕ ꯁꯨꯡꯌꯥ ꯌꯥꯗꯅ ꯀꯣꯔꯧꯍꯟꯕ ꯃꯍꯥꯛꯅ ꯑꯍꯤꯡ ꯑꯗꯨꯕꯨ ꯑꯃꯨꯛ ꯀꯦꯀꯨ ꯂꯣꯠꯍꯟꯗꯨꯅ ꯃꯍꯥꯛꯁꯨ ꯁꯥꯐꯣꯡꯂꯔꯦ꯫ ꯑꯉꯥꯟꯕ ꯃꯔꯛꯇ ꯆꯥꯛꯇꯥꯕ ꯇꯥꯏꯕꯪꯅꯤꯅ ꯅꯨꯃꯤꯠꯀꯤ ꯃꯉꯥꯜꯅ ꯂꯩꯔꯤꯉꯩ ꯄꯥꯈꯪ ꯃꯄꯨꯡ ꯐꯥꯒꯠꯂꯛꯂꯤꯕ ꯈꯥꯕ ꯃꯀꯣꯛꯅ ꯊꯤꯍꯜꯂꯕ ꯌꯦꯡꯕꯗ ꯅꯨꯡꯁꯤꯕ ꯄꯣꯛꯄ ꯃꯃꯥꯏ ꯑꯗꯨ ꯄꯨꯗꯨꯅ ꯂꯩꯀꯥꯏ ꯃꯁꯦꯜꯒꯤ ꯑꯋꯥꯡ ꯄꯥꯡꯕ ꯂꯩꯔꯛꯇ ꯃꯥꯒꯤ ꯚꯦꯁꯄꯥꯗꯨ ꯊꯧꯔꯛꯏ꯫ ꯇꯨꯡꯗ ꯃꯥꯒ ꯌꯥꯝ ꯆꯥꯟꯅꯖꯕ ꯑꯃꯅ ꯍꯦꯟꯗꯕ ꯑꯃꯅ ꯇꯥꯗꯕ ꯀꯣꯔꯧꯅ ꯇꯣꯡꯂꯤ꯫ ꯑꯅꯤꯗꯨ ꯑꯁꯨꯝꯅ ꯁꯨꯝ ꯊꯧꯔꯛꯄꯅ ꯑꯅꯦꯝꯕ ꯌꯨꯝ ꯃꯌꯥꯝꯒꯤ ꯃꯔꯛꯇ ꯈ꯭ꯋꯥꯏꯗꯒꯤ ꯃꯉꯛ ꯋꯥꯡꯈꯠꯅ ꯂꯩꯔꯤꯕ ꯌꯨꯝ ꯑꯃꯒꯤ ꯊꯣꯡꯒꯥꯜꯗ ꯌꯧꯐꯥꯠꯇ꯭ꯔꯤꯉꯩ ꯎꯀꯨ ꯑꯃꯒꯤ ꯃꯄꯥꯗ ꯈꯥꯝꯃꯤ꯫ ꯑꯗꯨꯒ ꯈꯥꯕ ꯑꯋꯥꯡꯕ ꯌꯨꯝ ꯑꯗꯨꯒꯤ ꯊꯣꯡꯅꯥꯎ ꯃꯄꯥꯗ ꯂꯩꯔꯤꯕ ꯃꯥꯡꯈꯣꯜ ꯑꯗꯨꯗ ꯃꯉꯛꯇꯨ ꯈꯖꯤꯛ ꯈꯖꯤꯛ ꯂꯦꯡꯂꯒ ꯌꯦꯡꯂꯤ꯫ ꯃꯥꯅ ꯌꯦꯡꯂꯤꯗꯨ ꯀꯣꯔꯧꯁꯨ ꯃꯇꯧ ꯇꯝꯗꯨꯅ ꯆꯞ ꯃꯥꯟꯅꯅ ꯌꯦꯡꯂꯤ꯫ ꯁꯨꯝ ꯌꯦꯡꯂꯝꯕꯗꯒꯤ ꯈꯥꯕꯗꯨ ꯀꯣꯔꯧꯅꯁꯨ ꯃꯥꯅ ꯌꯦꯡꯕꯗꯧꯅ ꯌꯦꯡꯂꯝꯕꯗꯨꯗ ꯍꯪꯉꯛꯏ, "ꯀꯔꯤ ꯌꯦꯡꯉꯤꯕ ꯅꯪꯗꯤ?" "ꯅꯪꯅ ꯌꯦꯡꯉꯦꯅ ꯌꯦꯡꯉꯤꯅꯤ." "ꯑꯦ, ꯅꯪꯗꯤ ꯀꯔꯤꯒꯤ?" "ꯌꯦꯡꯕ ꯂꯥꯛꯏꯁꯦ ꯅꯨꯄꯤꯅꯦ, ꯅꯨꯄꯤꯗꯨ ꯎꯕꯗ ꯌꯦꯡꯉꯤꯅꯤ ꯀꯩꯅꯣ ꯑꯩꯈꯣꯏꯁꯨ꯫ ꯅꯪꯅ ꯀꯣꯏꯖꯔꯁꯨ ꯁꯦꯟꯅꯕꯗꯤ ꯑꯩꯒꯤ ꯏꯊꯧꯅꯤ ꯀꯩꯅꯣ." "ꯑꯣ, ꯑꯗꯨꯕꯨ ꯑꯣꯏꯔꯗꯤ ꯐꯩ, ꯀꯨꯝꯊꯧꯁꯦ ꯈꯥꯝꯒꯦ ꯑꯝꯇ." ꯀꯣꯔꯧꯁꯨ ꯀꯨꯝꯊꯅ ꯃꯆꯤꯟꯗꯨ ꯂꯦꯞꯇꯦ꯫ "ꯊꯥꯖꯗ꯭ꯔꯤꯕ ꯀꯥꯏꯗꯨꯅꯤꯅꯦ ꯅꯪꯒꯤꯁꯦ꯫ ꯅꯨꯡꯁꯤꯕꯗ ꯀꯅꯥꯝ ꯊꯥꯖꯕ ꯌꯥꯗꯦ ꯏꯕꯨꯡꯉꯣ, ꯑꯔꯦꯞꯄ ꯑꯃ ꯂꯩꯔꯕ ꯅꯨꯡꯁꯤ ꯄꯟꯊꯨꯡ ꯄꯥꯝꯂꯕ ꯊꯥꯖꯕ ꯅꯪꯒꯤ ꯃꯔꯨꯞꯇꯨ ꯄꯥꯎꯃꯤ ꯑꯣꯏꯅ ꯊꯝꯅꯨꯅ ꯏꯁꯩꯒ ꯌꯥꯝ ꯁꯛꯏꯗꯣ ꯅꯪ ꯈꯪꯗꯦ? ꯀꯥꯟꯗꯦ, ꯋꯥ ꯌꯥꯝ ꯉꯥꯡꯅꯔꯣꯏꯁꯤ." ꯃꯉꯛꯇꯨ ꯈꯖꯤꯛ ꯏꯜꯂꯝꯂꯒ ꯎꯀꯨ ꯃꯄꯥꯗꯨꯗ ꯅꯤꯡꯒꯥꯡ ꯐꯝꯂꯒ ꯇꯣꯡꯈ꯭ꯔꯦ꯫ ꯈꯥꯕꯁꯨ ꯆꯪꯁꯤꯜꯂꯒ ꯆꯞ ꯃꯥꯟꯅꯅ ꯀꯣꯔꯧꯒꯤ ꯅꯥꯛꯇ ꯐꯝꯊꯩ꯫ ꯀꯣꯔꯧꯅ, "ꯑꯗꯣ ꯅꯅꯦꯝꯄꯣꯛꯀ ꯅꯚꯥꯏ ꯑꯇꯣꯝꯕꯗꯨꯒ ꯅꯅꯥꯎ ꯅꯨꯄꯤꯗꯨꯒꯗꯤ ꯍꯥꯎꯇꯦꯍꯦ, ꯍꯌꯦꯡꯋꯥꯏ ꯑꯩꯗꯤ ꯃꯥꯏ ꯆꯥꯅꯔꯣꯏꯍꯦ." "ꯑꯣ, ꯂꯣꯏꯅ ꯐꯠꯇꯅ ꯈꯟ ꯌꯥꯄꯣꯠꯇꯤꯌꯦ, ꯃꯌꯥꯝ ꯃꯔꯛꯇ ꯃꯥ ꯌꯥꯎꯔꯤꯗꯨꯅ ꯈꯨꯗꯝꯅꯤ, ꯄꯪꯍꯥꯏ ꯍꯥꯏꯅꯨ." "ꯀꯅꯥ ꯈꯪꯕ ꯃꯥꯅ ꯍꯦꯜꯂꯝꯕꯁꯨ." "ꯀꯔꯤꯕ ꯈꯨꯄꯥꯛ ꯆꯥꯅꯤꯀꯣ ꯅꯪ? ꯏꯁ, ꯍꯧꯖꯤꯛ ꯃꯇꯝꯗꯕꯨ ꯅꯣꯡꯃꯇ ꯈꯣꯡꯒ꯭ꯔꯥꯎ ꯁꯦꯠꯄ ꯎꯈꯤꯗ꯭ꯔꯕꯅꯤ ꯏꯃꯤꯠꯁꯤꯅ꯫ ꯐꯅꯦꯛꯇꯅꯤ ꯇꯨꯡ ꯃꯥꯡ ꯆꯞ ꯃꯥꯟꯅꯅ ꯁꯦꯠꯇꯣꯏꯅꯤ, ꯂꯤꯠꯊꯣꯔꯛꯄ ꯇꯧꯊꯣꯔꯛꯄ ꯀꯦꯊꯣꯔꯛꯄ ꯑꯁ ꯑꯝꯇ ꯋꯥꯠꯇꯦꯗ꯫ ꯃꯌꯥꯝꯁꯤꯗꯒꯤ ꯍꯦꯟꯅ ꯂꯩꯇꯦꯡ ꯍꯥꯞꯂꯤꯕꯗꯤ ꯃꯥꯒꯤ ꯑꯃꯨꯕ ꯐꯖꯕ ꯁꯝꯂꯥꯡꯗꯨꯅꯤ ꯈꯥꯕꯒꯤ ꯊꯃꯣꯏ ꯑꯣꯜꯂꯤꯁꯦ꯫ ꯂꯣꯏꯔꯦ, ꯑꯩꯗꯤ ꯃꯣꯏ ꯏꯃꯨꯡꯁꯦ ꯃꯥꯏ ꯆꯥꯅꯗꯦꯅꯦ, ꯍꯌꯦꯡꯋꯥꯏꯐꯥꯎ ꯆꯥꯅꯗꯧ ꯃꯥꯟꯗꯦ, ꯂꯨꯍꯣꯡꯕꯗꯤ ꯑꯩꯅ ꯀꯣꯏꯆꯦꯟ ꯆꯦꯟꯗꯣꯏꯅꯤ, ꯑꯣꯟꯊꯣꯛ ꯇꯟꯗꯧꯔꯤꯗ." "ꯍꯣ, ꯉꯥꯏ ꯁꯦꯟ ꯑꯣꯏꯈꯤꯁꯅꯨ, ꯉꯥꯟꯕꯅ ꯅꯩꯒꯤꯁꯦ, ꯃꯥꯏ ꯂꯩꯁꯦꯝꯕ ꯇꯔꯨꯕꯤ ꯏꯅꯦꯝꯄꯣꯛ ꯁꯨꯝꯗꯠꯀꯦ, ꯂꯦꯝꯕꯁꯤꯗ ꯌꯥꯍꯟꯈꯤꯁꯦ, ꯃꯥꯕꯨ ꯂꯧꯔꯕ ꯑꯁ ꯑꯩꯈꯣꯏ ꯅꯦꯅꯦꯅꯗꯤ ꯍꯔꯥꯎꯗꯣꯏꯁꯤꯗꯤ ꯂꯣꯏꯗꯣꯏꯅꯤ."
ꯍꯣꯏꯅꯦ ꯈꯥꯕꯅ ꯈꯥꯈ꯭ꯔꯁꯨ ꯉꯥꯟꯕꯅꯤ ꯅꯠꯇ꯭ꯔꯥ ꯑꯣꯏ ꯈꯪꯍꯧꯗꯅ ꯂꯥꯛꯄ ꯈꯌꯥꯛꯅꯕ ꯅꯨꯄꯤꯒꯤ ꯈꯣꯟꯖꯦꯜꯅꯤ ꯋꯥꯔꯤ ꯁꯥꯟꯅꯕꯗ ꯀꯅꯥꯝ ꯎꯔꯝꯗꯕꯅꯤ ꯇꯔꯨꯕꯤꯅ ꯚꯦꯁꯄꯥ ꯃꯃꯥꯏꯗ ꯈꯨꯅꯤꯡ ꯁꯧꯔꯒ ꯉꯥꯊꯔꯛ ꯀꯨꯝꯊꯗꯅ ꯂꯩꯔꯝꯕꯗꯨ ꯎꯔꯦ ꯀꯣꯔꯧꯗꯤ ꯇꯔꯨꯕꯤꯁꯤ ꯊꯥꯏꯅ ꯈꯨꯊꯤꯈꯤꯕꯗꯒꯤ ꯀꯤꯔꯞ ꯆꯠꯄꯅꯤ ꯑꯗꯨꯅ ꯄꯥꯈꯠꯅ ꯐꯨꯛ ꯍꯧꯒꯠꯂꯒ ꯂꯦꯞꯄꯤ ꯈꯥꯕꯗꯤ ꯊꯋꯥꯏ ꯏꯁꯥ ꯁꯥꯗꯅ ꯈꯨꯕꯥꯛ ꯑꯅꯤꯗꯨ ꯐꯠ ꯀꯟꯊꯣꯛꯄꯒꯤ ꯃꯑꯣꯡꯗ ꯈꯣꯡꯅꯥ ꯃꯃꯥꯡꯗ ꯏꯟꯈꯠꯂꯞ ꯊꯝꯃꯒ ꯈꯨꯠ ꯑꯅꯤꯅ ꯇꯨꯡ ꯑꯣꯏꯔꯞ ꯈ꯭ꯋꯥꯡ ꯅꯝꯃꯒ ꯀꯩꯝꯇ ꯍꯥꯏꯗꯅ ꯌꯥꯝ ꯍꯥꯎꯇꯅ ꯌꯦꯡꯉꯤ ꯇꯔꯨꯕꯤ ꯀ꯭ꯋꯥ ꯆꯞ ꯁꯥꯏꯔꯒ ꯑꯅꯤꯗꯨꯕꯨ ꯈꯣꯡꯗꯒꯤ ꯀꯣꯛ ꯐꯥꯎꯕ ꯌꯦꯡꯉꯤ ꯑꯗꯨꯒ ꯌꯥꯝ ꯀꯔꯦꯝꯅꯕ ꯃꯤꯅꯣꯛ ꯑꯃ ꯐꯠ ꯅꯣꯛꯂꯒ ꯍꯥꯏꯔꯛꯏ ꯑꯣꯏ ꯒꯖꯤꯅꯤ ꯃꯀꯛ ꯁꯦꯠꯂꯣ ꯅꯍꯥꯟꯒꯤ ꯐꯤꯕꯝꯗꯨꯒ ꯄꯛꯆꯕ ꯍꯦꯜꯂꯤ ꯒꯨꯒꯜꯁꯇꯨꯒ ꯁꯨꯡꯊꯥ ꯊꯥꯗꯦꯅꯦ ꯍꯧꯗꯣꯡꯗ ꯎꯞꯄ ꯍꯦꯛ ꯃꯥꯜꯂꯗꯅ ꯀꯣꯔꯧꯗꯤ ꯇꯔꯨꯕꯤꯅ ꯑꯗꯨ ꯍꯥꯏꯔꯛꯄꯗꯨꯗ ꯁꯟꯒ꯭ꯂꯥꯁꯇꯨ ꯐꯠ ꯂꯧꯊꯣꯛꯂꯒ ꯇꯨꯡꯂꯣꯝꯗ ꯂꯣꯠꯁꯤꯟꯈꯤ ꯈꯥꯕꯗꯤ ꯄꯤꯁꯨꯝ ꯁꯨꯛꯄꯗꯨꯅ ꯇꯥꯛꯏ ꯁꯥꯎꯔꯦ ꯍꯥꯏꯕ ꯃꯥꯅ ꯁꯥꯎꯕ ꯁꯥꯎꯗꯕ ꯎꯕ ꯅꯠꯇꯦ ꯇꯔꯨꯕꯤꯗꯨ ꯑꯗꯨꯅ ꯃꯈꯥ ꯇꯥꯔꯛꯏ ꯁꯤꯗ ꯀꯩꯗꯧꯔꯤꯅꯣ ꯑꯣ ꯅꯣꯏ ꯑꯅꯤꯒꯤ ꯋꯥꯔꯤꯗꯣ ꯑꯩꯈꯣꯏ ꯆꯦꯜꯂꯨꯝꯃꯤꯔꯣ ꯍꯣꯏ ꯀꯥꯟꯅꯗꯕꯗ ꯃꯇꯝ ꯃꯥꯡꯍꯟꯒꯅꯨ ꯑꯣꯏꯔꯣꯏ ꯄꯥꯔꯣꯏꯗꯕ ꯈꯨꯝꯃꯣ ꯆꯥꯃꯣꯠꯇꯨꯒ ꯈꯨꯗꯩ ꯁꯦꯠꯄ ꯍꯩꯇꯅ ꯈꯨꯗꯩꯗ ꯏꯁꯇ꯭ꯔꯤ ꯇꯛꯅꯨ ꯅꯃꯥꯏ ꯀꯥꯏꯅꯤ ꯐꯤꯕꯝ ꯍꯣꯡꯂꯒ ꯏꯟꯖꯤꯟ ꯉꯪꯕ ꯍꯧꯔꯛꯏ ꯈꯥꯕꯁꯨ ꯑꯃꯗꯤ ꯈꯨꯝꯍꯧꯔꯒꯦ ꯃꯇꯥꯒꯨꯝ ꯈꯨꯝꯃꯛꯏ ꯑꯩ ꯈꯨꯗꯩ ꯁꯦꯠꯄ ꯍꯩꯇꯦꯗꯤ ꯅꯉꯣꯟꯗ ꯀꯅꯥ ꯍꯥꯏꯒꯦ ꯇꯔꯨꯕꯤ ꯆꯤꯟꯕꯥꯟ ꯆꯤꯡꯂꯒ ꯎꯁꯤꯠꯇꯅ ꯈꯤꯇꯪ ꯃꯈꯣꯜ ꯊꯣꯛꯂꯞ ꯅꯣꯛꯏ ꯑꯗꯨꯒ ꯍꯥꯏꯔꯛꯏ ꯍꯥꯏꯔꯤ ꯋꯥꯗꯨꯒꯤ ꯅꯨꯡꯒꯤ ꯋꯥꯔꯣ ꯌꯨꯝꯗ ꯍꯜꯂꯒ ꯅꯦꯅꯦꯗ ꯍꯪꯉꯨꯁꯣ ꯑꯉꯥꯡ ꯅꯞꯆꯣꯕ ꯌꯥꯊꯤ ꯊꯥꯡ ꯃꯇꯨꯡ ꯃꯅꯥꯎ ꯁ꯭ꯋꯥꯏꯗ ꯂꯩꯒꯅꯨ ꯅꯈꯣꯡ ꯅꯈꯨꯠ ꯇꯦꯛꯀꯅꯤ ꯏꯆꯦꯅ ꯌꯥꯕ ꯌꯥꯗꯕ ꯇꯣꯝꯅ ꯊꯝꯈ꯭ꯔꯒ ꯁꯛꯇꯥ ꯅꯉꯣꯟꯗ ꯏꯇꯩ ꯀꯧꯕ ꯍꯩꯅꯔꯣꯏ ꯑꯗꯨꯅ ꯏꯆꯦ ꯀꯣꯏꯕ ꯌꯥꯔꯣꯏ ꯆꯠꯂꯨꯀꯣ ꯊꯨꯅ ꯆꯠꯂꯨ ꯑꯃꯨꯛ ꯍꯟꯅ ꯁ꯭ꯋꯥꯏꯗ ꯂꯥꯛꯀꯅꯨ ꯌꯥꯝ ꯇꯟꯗꯧ ꯊꯕꯛꯅꯤ ꯅꯉꯣꯟꯗ ꯏꯇꯩ ꯀꯥꯏꯅꯒ ꯃꯤ ꯃꯃꯥꯡꯗ ꯀꯧꯕꯗꯣ ꯅꯁꯛ ꯎꯕ ꯐꯥꯎꯕ ꯍꯪꯒꯣꯏꯔꯀꯥꯟꯁꯤꯗ ꯎꯁꯤꯠꯇꯕ ꯃꯑꯣꯡꯗ ꯀ꯭ꯋꯥ ꯃꯍꯤꯗꯨ ꯄꯤꯠ ꯀꯥꯝꯊꯣꯛꯂꯒ ꯊꯧꯕ ꯍꯧꯈꯤ ꯁꯥꯎꯃꯟꯈꯤꯕꯅ ꯈꯥꯕꯗꯨ ꯈꯥꯡ ꯂꯥꯛꯄ ꯉꯝꯗ꯭ꯔꯦ ꯑꯗꯨꯅ ꯃꯅꯥꯛꯇ ꯇꯥꯔꯝꯕ ꯅꯨꯡꯂ ꯂꯩꯇꯨꯝ ꯂꯥꯃ ꯇꯥꯞ ꯈꯨꯟꯒꯠꯂꯒ ꯊꯣꯝꯒꯦ ꯇꯧꯏ ꯇꯔꯨꯕꯤꯗ ꯑꯗꯨꯕꯨ ꯂꯥꯏꯕꯛ ꯊꯤꯕ ꯍꯥꯏꯒꯗꯣꯏꯔꯥ ꯈꯔ ꯊꯧꯔꯒ ꯐꯠ ꯈꯥꯝꯃꯛꯏ ꯑꯗꯨꯒ ꯃꯉꯛ ꯂꯩꯊꯣꯛꯂꯒ ꯈꯥꯕꯗ ꯅꯪ ꯍꯥꯏꯕꯒꯤ ꯃꯑꯣꯡꯗ ꯈꯨꯠ ꯊꯤꯜꯂꯝꯃꯒ ꯑꯃꯨꯛ ꯂꯩꯊꯣꯛꯇꯨꯅ ꯊꯣꯡꯒꯥꯜ ꯂꯥꯟꯁꯤꯜꯂꯒ ꯊꯧꯖꯤꯟꯈ꯭ꯔꯦ ꯃꯥꯅ ꯄꯥꯏꯔꯝꯕ ꯅꯨꯡ ꯑꯗꯨ ꯁꯥꯐꯨ ꯀꯟꯅ ꯂꯩꯃꯥꯏꯗ ꯊꯣꯝꯗꯠꯂꯤ ꯀꯣꯔꯧꯁꯨ ꯈꯤꯔꯨꯝ ꯅꯣꯛꯏ ꯃꯇꯧꯗꯨ ꯎꯕꯗ ꯈꯥꯕ ꯑꯃꯨꯛꯀ ꯍꯦꯟꯅ ꯁꯥꯎꯏ ꯑꯗꯨꯕꯨ ꯀꯔꯤꯁꯨ ꯍꯥꯏꯔꯨꯗ꯭ꯔꯦ ꯑꯁꯨꯝꯅ ꯇꯔꯨꯕꯤꯅ ꯈꯥꯕꯕꯨ ꯎꯁꯤꯠꯇꯕꯁꯤ ꯑꯅꯧꯕ ꯅꯠꯇꯦ ꯊꯥꯏꯅ ꯀ꯭ꯂꯥꯁ 7-8 ꯀꯥꯔꯛꯄꯗꯒꯤ ꯇꯧꯔꯒꯇ ꯂꯥꯛꯈ꯭ꯔꯕꯅꯤ ꯃꯁꯤꯒꯤ ꯃꯇꯨꯡ ꯇꯔꯨꯕꯤꯅ ꯃꯄꯥꯜꯗ ꯂꯩꯈꯤꯕꯗꯒꯤ ꯎꯅꯈꯤꯗ꯭ꯔꯕꯅꯤ ꯍꯟꯗꯛ ꯅꯧꯅ ꯎꯅꯕꯁꯤꯗꯁꯨ ꯑꯗꯨꯝ ꯃꯍꯧꯁꯥꯒꯤ ꯃꯇꯧꯒꯨꯝ ꯇꯧꯔꯝꯕꯒꯤ ꯀꯣꯔꯧꯅ ꯅꯣꯛꯂꯤꯕꯗꯨ ꯈꯥꯕꯕꯨ ꯆꯤꯡꯂꯒ ꯀꯣꯔꯧꯅ ꯍꯥꯏꯔꯛꯏ ꯀꯥꯟꯅꯔꯣꯏ ꯆꯠꯁꯤ ꯃꯁꯤ ꯑꯉꯥꯡꯁꯤꯡꯒ ꯃꯥꯟꯅꯔꯨꯅꯨ ꯃꯥꯅꯇ ꯉꯝꯗꯧ ꯂꯩꯔꯦ ꯈꯥꯕꯁꯨ ꯀꯣꯔꯧꯅ ꯆꯤꯡꯂꯤꯗꯨ ꯌꯥꯏ ꯍꯟꯗꯛꯇꯤ ꯀꯣꯔꯧꯅ ꯑꯣꯏꯅ ꯊꯧꯅꯕ ꯁꯦꯝ ꯁꯥꯏ ꯈꯥꯕꯁꯨ ꯇꯣꯡꯈꯠꯀꯦ ꯍꯦꯛ ꯇꯧꯕꯒ ꯄꯪꯂꯥꯞ ꯂꯥꯞꯇꯅ ꯉꯧꯔꯣꯛ ꯉꯧꯕ ꯇꯅꯧꯕ ꯊꯣꯠ ꯃꯦꯡꯕꯇ ꯂꯩꯇꯦꯡꯂꯕ ꯅꯨꯄꯥ ꯑꯃ ꯅꯪꯒꯜ ꯄꯣꯕ ꯈꯥꯎ ꯑꯃ ꯌꯥꯟ ꯃꯣꯡ ꯍꯥꯗꯅ ꯂꯥꯛꯂꯤꯕꯗꯨ ꯀꯣꯛ ꯎꯔꯦ ꯈꯥꯕ ꯃꯃꯤꯠ ꯃꯅꯥ ꯀꯨꯞꯄ ꯀꯥꯎꯈ꯭ꯔꯦ ꯀꯔꯤꯝꯇ ꯂꯦꯡ ꯑꯣꯠꯄ ꯇꯧꯗꯅ ꯅꯨꯄꯥꯗꯨꯅ ꯂꯥꯛꯂꯤꯕꯗꯨ ꯌꯦꯡꯗꯨꯅ ꯂꯩꯈ꯭ꯔꯦ ꯃꯥꯅ ꯇꯧꯃꯜꯂꯛꯇ꯭ꯔꯕ ꯑꯗꯨꯗ ꯀꯣꯔꯧꯅ ꯍꯥꯏꯔꯛꯏ ꯑꯁ ꯀꯩꯗꯧ ꯈꯥꯕꯅ ꯇꯧꯔꯝꯂꯤꯕ ꯃꯑꯣꯡ ꯑꯗꯨꯗ ꯀꯅꯥꯅꯣ ꯌꯦꯡꯂꯤꯗꯨ ꯈꯪꯅꯤꯡꯅ ꯌꯦꯡꯊꯣꯔꯛꯄꯗ ꯅꯨꯄꯥ ꯑꯃꯈꯛ ꯂꯥꯛꯂꯤꯗꯨ ꯎꯏ ꯀꯣꯔꯧꯗꯤ ꯅꯨꯄꯥꯗꯨ ꯅꯠꯇꯕ ꯑꯇꯣꯞꯄ ꯃꯤ ꯂꯥꯛꯄ꯭ꯔꯥ ꯍꯥꯏꯅꯁꯨ ꯌꯦꯡꯖꯩ ꯂꯥꯛꯇ꯭ꯔꯕꯗ ꯑꯣꯏ ꯒꯖꯤꯅꯤ ꯅꯨꯄꯤ ꯅꯠꯇꯦ ꯅꯨꯄꯥꯅꯦ ꯑꯁꯤ ꯅꯨꯄꯥꯁꯨ ꯀꯣꯏꯔꯗꯣꯏꯔꯣ ꯅꯨꯄꯤꯗ ꯍꯦꯟꯗꯣꯔꯛꯇꯅ ꯍꯥ ꯈꯥꯕ ꯀꯟꯅ ꯀꯧꯏ ꯈꯥꯕꯗꯤ ꯑꯗꯨꯃꯛ ꯃꯤꯠ ꯀꯨꯞꯇꯦ ꯆꯨꯝꯅ ꯂꯦꯞꯂꯝꯕꯗꯒꯤ ꯅꯨꯄꯥꯗꯨꯒꯤ ꯃꯅꯥꯛꯇ ꯆꯠꯈꯤꯗꯨꯅ ꯃꯤ ꯆꯨꯝꯅ ꯂꯥꯛꯆꯕ ꯅꯨꯄꯥꯗꯨꯒꯤ ꯃꯥꯡꯗ ꯆꯕꯜ ꯂꯦꯞꯁꯤꯜꯂꯒ ꯋꯥ ꯑꯃꯠꯇ ꯉꯥꯡꯗꯅ ꯅꯨꯄꯥꯗꯨꯒꯤ ꯃꯥꯏꯊꯣꯡꯗ ꯄꯥꯜꯂꯤꯕ ꯀꯌꯥꯠ ꯈꯨꯗꯤꯡ ꯑꯃꯃꯝꯇ ꯑꯣꯏꯅ ꯃꯊꯪ ꯃꯅꯥꯎ ꯅꯥꯏꯅ ꯌꯦꯡꯉꯤ ꯃꯇꯨꯝ ꯇꯥꯕ ꯄꯤꯁꯨꯝ ꯊꯦꯛꯀꯠꯂꯕ ꯄꯥ ꯀꯣꯏꯔꯧꯅꯕ ꯃꯤꯠꯅ ꯃꯥꯏꯊꯣꯡꯒ ꯆꯥꯟꯅꯔꯕ ꯅꯥꯇꯣꯟ ꯇꯋꯥꯔꯕ ꯆꯤꯟꯕꯥ ꯄꯥꯇꯛ ꯇꯧꯕ ꯃꯥꯏꯊꯣꯡ ꯑꯗꯨꯗ ꯅꯨꯄꯤꯁꯤꯡꯗꯒꯤ ꯇꯥꯗꯅ ꯃꯥꯏꯊꯣꯡ ꯊꯝꯕꯥꯜꯕꯨ ꯉꯝꯖꯕ ꯌꯦꯡꯕꯒꯤ ꯃꯤꯠꯐꯝ ꯍꯣꯡꯕ ꯅꯥꯏꯈꯤꯗ꯭ꯔꯦ ꯅꯨꯄꯥꯗꯨꯁꯨ ꯉꯛꯄꯣꯏ ꯂꯥꯛꯄꯣꯏ ꯈꯥꯕꯅ ꯃꯃꯥꯡꯗ ꯂꯦꯞꯁꯤꯜꯂꯒ ꯃꯥꯕꯨ ꯆꯥꯗꯧꯒꯤ ꯌꯦꯡꯂꯛꯄ ꯑꯗꯨꯗ ꯀꯔꯤꯝꯇ ꯍꯥꯏꯗꯅ ꯇꯤꯉꯛ ꯈꯥꯕꯗ ꯌꯦꯡꯂꯒ ꯂꯩ ꯈꯥꯕ ꯎꯞꯂꯤꯕ ꯁꯟꯒ꯭ꯂꯥꯁꯇꯨ ꯇꯞꯅ ꯂꯧꯊꯣꯔꯛꯏ ꯑꯅꯤꯗꯨ ꯌꯥꯝ ꯅꯛꯅ ꯂꯦꯞꯄꯤ ꯍꯥꯏꯕꯃꯛ ꯌꯥꯏ ꯈꯥꯕ ꯃꯥꯅ ꯅꯛꯅ ꯆꯪꯁꯤꯟꯈꯤꯕꯗꯨꯗ ꯀꯣꯔꯧꯗꯨ ꯇꯐꯤꯡ ꯈꯥꯕꯒꯤ ꯅꯥꯛꯇ ꯆꯦꯟꯁꯤꯜꯂꯛꯇꯨꯅ ꯈꯥꯕꯒꯤ ꯂꯦꯡꯕꯥ ꯅꯣꯝꯂꯒ ꯆꯤꯡꯕꯣꯏ ꯉꯥꯡꯕꯣꯏ ꯍꯥꯏꯔꯛꯏ ꯈꯥꯕ ꯍꯣꯏ ꯒꯖꯤꯅꯤ ꯑꯁꯤ ꯑꯃꯣꯝ ꯅꯠꯇꯦ ꯂꯥꯕꯅꯤ ꯂꯥꯕꯗ ꯑꯗꯨ ꯈꯣꯏꯗꯥꯅ ꯌꯦꯡꯂꯤꯗꯨꯕꯨ ꯀꯔꯤꯅꯣꯃꯤ ꯄꯨꯡꯁꯣꯏ ꯁꯣꯏꯕ ꯇꯥꯔꯦ ꯑꯁ ꯈꯥꯕ ꯃꯥꯅ ꯉꯥꯡꯂꯤꯗꯨ ꯃꯅꯥꯗ ꯍꯥꯞꯄꯤꯗꯅ ꯂꯦꯡꯕꯥꯜꯗ ꯄꯥꯏꯔꯤꯕ ꯈꯨꯠꯇꯨ ꯏꯟꯊꯣꯛꯂꯒ ꯅꯨꯄꯥꯗꯨꯗ ꯑꯣꯏꯅ ꯍꯥꯏꯔꯛꯏ ꯑꯩ ꯅꯪꯁꯨ ꯎꯈꯤꯕꯒꯨꯝ ꯌꯥꯝ ꯊꯣꯠ ꯃꯦꯡꯕ ꯂꯩꯁꯤ ꯂꯩꯊꯣꯟꯕ ꯅꯨꯄꯤ ꯃꯆꯥ ꯑꯃꯒꯤ ꯄꯨꯛꯅꯤꯡ ꯍꯨꯕ ꯈꯣꯟꯖꯦꯜꯗꯒꯤ ꯆꯤꯡ ꯂꯦꯝꯅ ꯈꯨꯝꯂꯛꯏ ꯅꯨꯄꯥ ꯑꯗꯨꯅ ꯈꯥꯕꯒꯤ ꯋꯥꯍꯩ ꯑꯗꯨ ꯇꯥꯔꯒ
उरमनिये अखोई चेदो नोइना लेपलेवा थोंगालसिगी युमसिदा युम पानबने इफाई सिंगलेमबना लौरिदो आइगी चेने ए खाबगा कोरौगदु चप मानना ngakna horap hairi aduga makhoi anisu sat yengnaraga amuksu chap manana nupa adu de yengthorei nupa adu su makhoi ani gi mataudu mahaki khonjel aduna ni haifa khangjeraduna khumkai khumdok urga ikai phauruklaba mare ngorok ngova mamai du pungangang silei nupi dauna khut ani duna kana pai sinaraga leimaida khongop matol adu yengtharaga makhong nama suru suru nairaga leikre yengpada yang lauwa nupa savanda nuya lakjava yadava phiba madudagi kamdau na meng lauwa chik launa ipik pikwa khonjel thorak liwa haiwa sina ani dugi nungda khanbo wakhal oirere seli chari vadusu atangba fijet magna trabasu mapung phagalak liwa pakhang macha amagi chap chaba fijet ni pakchadaw su taude nangal da puriwa amuba khawduna su amka hena pakhang macha ga chap manana leiteng oireri khafga korogana mangda thajin badagi nupaduna karan tabadagi nupaduna ani du bulan thokduna chatpa ngamdabagi mawong adu tarufi mathaki kagi mangkholdagi ure ani si handre boida hairab yenglamlaga fingna makhong khong thangdu dangdang thangduna kumtharaklaga thonga lan thokduna khafga koroga bu laktana inthoi adumain torokani khangowdaba ani du wangwang paithoi noeni nungaini aina keidorok kengo ite lao nupa adugi pambom konboi paiboi tawraga chinglaga pukhi nupa adusu khavda hanna muktang yenglami khavsu nupa aduna chatkhiba adu mityeng tanaraga yengba lepte thonga lansin khra fawwa tarangda leptuna lehawi taruvina nupa adugi pambom kolaga pusilakpa aduda mama kethaviga kok mayok narure kethavi uvada nupa adudi mihun thakatpadawna ikaivagi ngangsang silaklaba mamaidu pakhatpagi mami lomda oina onsilakle kethavina हे कहीं तौरीदुना मसी असी सोमद लेरपदगी खोइदौ लंखलिंगैसिदा नंग सुमु असिगी नुपारा नुपीरा खंगदबा असिगा लेरगे हारिरो तरुविना कइनुमा अदुमाय कना ngangnage नचिंदु खुपाक्सिन थाजलौरा नचिंदु याम खुमनिंग्रो मिसिकपि असिना इसिनबदगी याम हाइकले अंगांग नंग मिसिकपि हाइदि कना मदु खंगद्रदि वांगालकनु युमसे आइगे याबा यावदना मिट नाब थबा अमता तौबा यारोय हेक तौरबा मीदु कया जुगो चारोय कईदौदोइबा इमाना हे वरक्तबि ताहनगनु मही पाइबी युमसिगी मी खुदिंग मागी मखारा थमनब होनरिबसि सुसा मची खुदिंग लेरिबा हंगोय बोराबिसे मा दौना तौरगे हाइब्रो नंगसो इमा नुपा अदुसु तरुबिदगी लापथोकलगा खजिक हंदोकलगा लेपखि केथविना इस नुपी मरक नुपा मरक असि नत्रदि नंग नुपा लेजिद्रबो ngathु thingthudana masi nupani ni nupa yam pamadi luhongbirage इमा आई सावरकनी फागी दगी ताबा यादबा सुंगांसिले इमा उरसुको लेम्बिना अतोंबिया नंग nganglibadu karino इमा gi चिंथक खुमलिदुबो मीने तारबती करिनि खनखिदोइनो ngasai khavana saithakhiwa aduga chap manana lembi thoraktuna manaw nupi bu khamjilei taruvina mama ama oivki wa ngangdaba adugini asumna ngangnaringai chawwa tamna thoraktuna mangol machida leptuna lei Mamitasu mapi ira cheli mopavusu nungaitana yengjai chawbu ubuga kethavidu henjilei ibe basi thasanabi haibi yengotu naupa nipa sa marak nga marak asina ne icha nupi ase laudora maline taruvina ima nang asiko makut animak kolap thangalaga lawi kethavidu machagi makudadu fatkan thoi aduga makha tarei kari tobla ino hangu icha nupa leitringai kauriro non thupna kari pidau lege nama cinggan biduna kari mahi pira iba noide pau phaunaramni do ngahak lektana nakongda nappaga leirabanina ekhoi kijai aigi mangda nopa nupa sina managan sida pora iba khawse hangdolaga ne pot pumba hido aigi mung thugai yaba kari pot yawge enge ina sina tarabani nakoi namadu mahi marang yam pai malini ko taruvina ima adubu kanana tawba khaunage ai ikai je ko mi agi ini hoina kaya da phariba aduga imana tokthura isiga इमा नंगिना तौसे युमसिदा मी अमता चंगबा ngamnadre lekai mi fawwa ekhoi changba hangoinare ekhoi imungsida changningbा mi kanamta leitre ekhoi gi loncha china khopak sina thajilapra nami to chongthoktoini angang machana मीने चंगनिंद्रगा कैदरोगे हा मवा अमता लौदे हे नुपी मानबी नंगना पुरकलिबा सिंगदो हाइदो होजिमक आइगी मांगसिदा ससा हाइदो नंगोंदनि आइना हाइसे नना ताद्रो नुपादु किगुम लाकुम पाखतचना मचेबु यंगजेरै अदुबु
ꯃꯆꯦꯗꯤ ꯀꯔꯤꯁꯨ ꯍꯥꯏꯕ ꯉꯝꯖꯗꯅ ꯇꯨꯃꯤꯟꯅ ꯄꯤꯔꯣꯏꯅꯅ ꯃꯧꯄꯥꯕꯨ ꯌꯦꯡꯂꯒ ꯂꯩꯖꯩ꯫ ꯑꯁꯨꯝꯅ ꯇꯧꯅꯔꯤꯉꯩ ꯌꯨꯝꯁꯤꯒꯤ ꯑꯍꯜ ꯑꯣꯏꯔꯤꯕ ꯂꯦꯝꯕ ꯈꯣꯡ ꯁꯦꯛꯂꯤ ꯁꯦꯛꯂꯤ ꯆꯩꯁꯨ ꯀꯛ ꯀꯛ ꯁꯨꯗꯨꯅ ꯇꯞꯅ ꯇꯞꯅ ꯊꯣꯔꯛꯇꯨꯅ ꯃꯌꯥꯝ ꯃꯅꯥꯛꯇ ꯂꯦꯞꯂꯔꯦ꯫ ꯀꯦꯊꯕꯤ ꯃꯄꯨꯔꯣꯏꯕ ꯊꯣꯔꯛꯄ ꯑꯗꯨꯗꯗꯤ ꯃꯁꯣꯡ ꯐꯜꯂꯝꯕ ꯑꯗꯨ ꯈꯔ ꯍꯟꯖꯤꯜꯂꯛꯄꯒꯨꯝ ꯇꯧꯏ꯫ ꯂꯦꯝꯕꯁꯨ ꯀꯦꯊꯕꯤꯕꯨ ꯑꯃꯨꯛꯇꯪ ꯆꯤꯡꯅ ꯌꯦꯡꯂꯝꯂꯒ ꯅꯨꯄꯥ ꯃꯆꯥ ꯑꯗꯨꯗ ꯑꯣꯟꯁꯤꯜꯂꯛꯏ꯫ "ꯅꯨꯄꯥ ꯃꯆꯥ ꯄꯥꯝꯃꯦ, ꯈꯥꯎꯗꯨꯅ ꯆꯦꯗ ꯄꯤꯌꯨ"꯫ ꯀꯦꯊꯕꯤꯅ ꯀꯔꯤꯅꯣꯃ ꯍꯥꯏꯔꯛꯀꯦ ꯇꯧꯕꯗꯨ ꯈꯪꯕꯗꯒꯤ ꯐꯠ ꯊꯠꯂꯒ ꯃꯈꯥ ꯇꯥꯔꯛꯏ꯫ "ꯆꯪꯉꯨ ꯆꯪꯉꯨ ꯆꯥꯇꯣꯝꯕꯤ, ꯅꯇꯩꯃꯒ ꯅꯅꯝꯃꯒꯁꯦ ꯄꯨꯁꯤꯜꯂꯨ, ꯆꯥꯅ ꯊꯛꯅꯕ ꯁꯦꯝꯕꯤꯌꯨ, ꯑꯔꯩꯕ ꯄꯤꯊꯣꯛꯇꯨꯅ ꯅꯇꯩꯅ ꯆꯥꯅꯤꯡꯕ ꯍꯪꯂꯒ ꯑꯄꯥꯝꯕꯗꯨ ꯄꯤꯖꯕꯤꯌꯨ"꯫ ꯇꯔꯨꯕꯤ ꯃꯄꯥ ꯂꯩꯔꯕ ꯑꯗꯨꯗꯗꯤ ꯄꯥꯃꯦꯜ ꯈꯨꯗꯥꯡꯗꯨ ꯇꯥꯞ ꯄꯥꯏꯔꯒ ꯒ꯭ꯔꯣꯡ ꯒ꯭ꯔꯣꯡ ꯆꯤꯡꯂꯒ ꯏꯃꯨꯡꯗ ꯆꯪꯈꯤ꯫ ꯃꯅꯝꯃꯗ ꯑꯁꯨꯝꯅ ꯍꯥꯏꯔꯝꯃꯤ, "ꯏꯅꯝꯃ ꯂꯥꯛꯑꯣ"꯫ ꯆꯥꯎꯕꯁꯨ ꯑꯅꯤꯗꯨꯒꯤ ꯇꯨꯡ ꯏꯟꯅꯈꯤ꯫ ꯀꯦꯊꯕꯤ ꯇꯧꯅꯔꯤꯕꯁꯤꯡ ꯑꯗꯨ ꯎꯕꯗ ꯃꯄꯨꯔꯣꯏꯕꯕꯨ ꯁꯥꯎꯅꯤꯡꯕꯅ ꯂꯣꯏꯔꯦ꯫ ꯑꯗꯨꯒ ꯍꯥꯏꯔꯛꯏ, "ꯀꯔꯤꯅꯣ ꯃꯣꯏ ꯄꯥꯅ ꯇꯧꯔꯤꯗꯨꯕꯣ"꯫ "ꯀꯦꯊꯕꯤ ꯄꯣꯊꯥꯔꯨꯔꯣ, ꯌꯥꯝ ꯋꯥꯔꯝꯃꯅꯤ꯫ ꯌꯦꯡꯉꯣꯏ ꯏꯃꯧꯁꯦ ꯏꯆꯥꯅꯨꯄꯥꯒꯤ ꯄꯨꯟꯁꯤ ꯈꯣꯡꯂꯣꯏꯅꯤ, ꯅꯪꯅ ꯄꯉꯥꯡꯉꯥꯡ ꯄꯪꯆꯩ ꯆꯩ ꯇꯧꯕꯗꯣ ꯇꯧꯅꯨꯀꯣ꯫ ꯃꯗꯨꯒꯤꯁꯨ ꯃꯊꯛꯇ ꯌꯨꯝꯁꯤꯒꯤ ꯁꯨꯊꯥꯡ ꯊꯝꯃꯛꯀꯗꯧꯔꯕ ꯊꯥ 8ꯀꯤ ꯅꯁꯨ ꯅꯧ ꯄꯨꯔꯤꯕ ꯅꯃꯧꯕꯨ ꯃꯤ ꯑꯣꯏꯅ ꯎꯗꯕ, ꯐꯠꯇꯕ ꯂꯥꯛꯀꯅꯤ ꯅꯪꯀꯣ ꯅꯪ꯫ ꯑꯩ ꯀꯨꯏꯅ ꯂꯩꯃꯤꯟꯅꯔꯛꯂꯕꯅꯤ, ꯑꯩ ꯋꯥ ꯆꯒꯠ ꯆꯒꯠ ꯉꯥꯡꯅꯕ ꯏꯀꯥꯏꯖꯩꯅꯤꯀꯣ꯫ ꯏꯪꯒꯤꯠꯇ ꯆꯠꯅꯁꯦ, ꯄꯣꯊꯥꯔꯨꯔꯣ ꯏꯕꯦꯝꯃ, ꯅꯃꯥꯁꯤ ꯄꯨꯁꯤꯟꯕꯤꯔꯣ, ꯍꯩ ꯃꯍꯤ ꯑꯏꯪꯕ ꯒ꯭ꯂꯥꯁ ꯑꯃ ꯅꯤꯛ ꯅꯤꯛ ꯆꯣꯟꯕ ꯑꯃ ꯄꯤꯊꯛꯄꯤꯌꯨ"꯫ ꯀꯦꯊꯕꯤ ꯃꯐꯤ ꯀꯜꯂꯒ ꯐꯤꯡꯅ ꯆꯪꯈꯤ꯫ ꯂꯦꯝꯕꯤꯁꯨ ꯇꯞꯂꯤ ꯇꯞꯂꯤ ꯃꯃꯥꯒꯤ ꯃꯇꯨꯡ ꯏꯟꯅꯈꯤ꯫ ꯂꯦꯝꯕ ꯃꯈꯨꯠ ꯑꯅꯤꯃꯛ ꯆꯩꯁꯨ ꯑꯗꯨꯗ ꯄꯥꯏꯔꯒ ꯁꯦꯛꯂꯕ ꯃꯈꯣꯡ ꯑꯗꯨꯗ ꯃꯨꯟꯅ ꯌꯦꯡꯖꯍꯧꯏ꯫ ꯑꯃꯔꯣꯝꯗ ꯇꯔꯪ ꯑꯃꯗ ꯈꯥꯕꯒ ꯀꯣꯔꯧꯒꯁꯨ ꯍꯟꯃꯤꯟꯅꯔꯛꯏ꯫ ꯀꯣꯔꯧꯗꯤ ꯅꯤꯡꯁꯤꯡꯂꯒ ꯑꯃꯨꯛꯃꯨꯛ ꯅꯣꯛꯐꯦꯠ ꯅꯣꯛꯐꯦꯠ ꯇꯧꯏ꯫ ꯈꯥꯕꯗꯤ ꯍꯧꯖꯤꯛꯁꯨ ꯇꯔꯪ ꯆꯠꯂꯤ꯫ ꯄꯥꯃꯦꯜꯒꯤ ꯃꯥꯏꯊꯣꯡ ꯅꯛꯅ ꯎꯈꯤꯕꯁꯤꯡ ꯑꯗꯨ ꯑꯗꯨꯃꯛ ꯃꯀꯣꯛ ꯃꯊꯪ ꯃꯊꯪ ꯀꯥꯏꯗꯅ ꯎꯗꯨꯅꯇ ꯂꯩꯔꯦ꯫ ꯑꯁꯨꯝꯅ ꯇꯔꯪ ꯆꯠꯂꯝꯕꯗꯒꯤ ꯈꯪꯍꯧꯗꯦ ꯅꯥꯀꯣꯡꯗ "ꯑꯩ ꯁꯤꯗ ꯂꯩꯔꯦ" ꯑꯁꯤ ꯍꯥꯏꯕ ꯃꯥꯟꯕ ꯈꯣꯟꯖꯦꯜ ꯑꯃ ꯇꯥꯔꯛꯏ꯫ ꯃꯗꯨꯗꯒꯤ ꯈꯥꯕ ꯋꯥꯈꯜ ꯈꯪꯂꯥꯛ ꯂꯥꯛꯏ꯫ ꯅꯥꯀꯟꯗ ꯐꯠ ꯌꯦꯡꯊꯣꯛꯂꯨꯏ, ꯏꯃꯝ ꯃꯝꯂꯝꯃꯤ꯫ ꯅꯨꯃꯤꯠ ꯇꯥꯔ ꯃꯥꯜꯂꯦ ꯈꯟꯅ ꯃꯥꯡꯗ ꯌꯦꯡꯊꯣꯛꯂꯨꯕꯗ ꯄꯨꯡꯉꯥꯟ ꯉꯥꯜꯂꯝꯃꯤ꯫ ꯈꯥꯕ ꯌꯥꯝꯅ ꯉꯛꯅ ꯅꯥꯀꯟꯗ ꯌꯦꯡꯊꯣꯔꯛꯄꯗ ꯃꯥꯅ ꯃꯃꯥꯡꯗ ꯎꯈꯤꯕ ꯄꯤꯛꯂꯤꯕ ꯅꯨꯡꯁꯤꯔꯕ ꯑꯉꯥꯡ ꯑꯗꯨ ꯄꯥꯏꯕꯣꯏ ꯀꯩꯕꯣꯏ ꯃꯥꯂꯪ ꯏꯄꯣꯝꯂꯛꯇ ꯇꯥꯎꯗꯨꯅ ꯊꯧꯔꯤꯕ ꯚꯦꯁꯄꯥꯒꯤ ꯈꯣꯟꯖꯦꯜꯒ ꯃꯥꯟꯅꯅ ꯃꯉꯣꯟꯗ ꯃꯣꯃꯣꯟ ꯃꯤꯅꯣꯛ ꯌꯦꯡꯅ ꯏꯟꯅꯔꯛꯂꯝꯃꯤ꯫ "ꯏꯃꯥ"꯫ ꯑꯁꯤ ꯍꯥꯏꯔꯒ ꯀꯣꯔꯧꯕꯨ ꯆꯦꯠꯅ ꯈꯪꯀꯣꯡ ꯀꯣꯟꯁꯤꯜꯂꯤ꯫ ꯃꯃꯥꯏꯗꯨ ꯀꯣꯔꯧꯒꯤ ꯅꯪꯒꯜꯗ ꯃꯤꯠ ꯎꯏꯁꯤꯜꯂꯒ ꯁꯨꯖꯤꯜꯂꯒ ꯂꯣꯠꯂꯤ꯫ ꯀꯣꯔꯧꯅ "ꯀꯩꯗꯧꯔꯦ, ꯃꯝꯗ꯭ꯔꯤꯌꯦ, ꯉꯟꯇꯥꯅ ꯂꯩꯅꯥ ꯍꯧꯔꯛꯏꯗ, ꯊꯥꯗꯣꯛꯑꯁꯦ, ꯊꯧꯕ ꯅꯨꯡꯉꯥꯏꯇꯦ, ꯈꯥꯕ, ꯈꯥꯕ, ꯇꯥꯕ꯭ꯔꯣ"꯫ "ꯀꯣꯔꯧ, ꯑꯩꯕꯨ ꯅꯦꯅꯦꯒꯤ ꯃꯅꯥꯛꯇ ꯈꯔ ꯊꯨꯅ ꯄꯨꯕꯤꯌꯨ, ꯑꯩ ꯌꯥꯝ ꯀꯤꯔꯦ, ꯀꯟꯅ ꯊꯧꯔꯣ"꯫ ꯃꯈꯣꯜꯒ ꯅꯤꯛꯂꯒ ꯀꯤꯅ ꯍꯥꯏꯔꯛꯄꯗꯨꯗ ꯀꯣꯔꯧꯗꯤ ꯍꯧꯅ ꯅꯣꯛꯏ꯫ "ꯑꯣꯟꯊꯣꯛꯅꯁꯨ ꯀꯤꯒꯜꯂꯦꯗ ꯏꯕꯨꯡꯉꯣ ꯅꯪꯁꯦ, ꯀꯔꯝꯍꯥꯏ ꯉꯥꯡꯅꯅꯤ ꯑꯩꯗꯤ"꯫ "ꯐꯥꯒꯤ ꯅꯠꯇꯦ ꯀꯣꯔꯧ, ꯑꯩ ꯁꯤꯒꯗꯕ ꯃꯥꯜꯂꯦ, ꯃꯪꯂꯥꯟ ꯇꯥꯏꯕꯪ ꯏꯃꯥꯟ ꯃꯥꯟꯅꯁꯜꯂꯛꯑꯦ, ꯊꯧꯔꯣ, ꯊꯧꯔꯣ, ꯅꯦꯅꯦꯒꯤ ꯅꯥꯛꯇ ꯈꯔ ꯊꯨꯅ ꯊꯝꯕꯤꯌꯨ, ꯑꯩ ꯌꯥꯝ ꯋꯥꯔꯦ, ꯑꯃꯨꯛ ꯇꯥꯕꯤꯌꯨ"꯫ ꯀꯣꯔꯧꯁꯨ ꯇꯨ ꯈ꯭ꯌꯥꯎ ꯆꯨꯡꯉꯤ ꯉꯁꯤꯒꯤ ꯈꯥꯕꯒꯤ ꯋꯥꯉꯥꯡ ꯑꯁꯤꯗꯤ꯫ ꯑꯗꯨꯅ ꯋꯥꯆꯣꯏ ꯑꯃꯨꯛ ꯉꯥꯡꯂꯨꯕ ꯇꯧꯗꯅ ꯄꯥꯏꯈꯩ ꯊꯧꯔꯛꯏ꯫ ꯇꯨꯡꯗ ꯀꯅꯥꯃꯠꯇ ꯎꯗ꯭ꯔꯕꯁꯨ ꯈꯥꯕꯒꯤ ꯃꯃꯤꯒꯨꯝ ꯀꯔꯤꯒꯨꯝ ꯑꯃꯅꯗꯤ ꯏꯟꯅꯗꯨꯅ ꯂꯩꯔꯤ꯫